ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯖꯤꯔꯤꯕꯥꯝꯗ ꯂꯅꯥꯏ ꯁ꯭ꯀꯨꯜ ꯈꯔꯗ ꯑꯦꯛꯖꯥꯝ ꯄꯥꯡꯊꯣꯛꯅꯔꯦ꯫ ꯀꯣꯚꯤꯗ-19ꯒꯤ ꯂꯥꯏꯆꯠꯀꯤ ꯌꯦꯡꯂꯒ ꯃꯅꯤꯄꯨꯔ ꯒꯚꯔꯟꯃꯦꯟꯠ ꯁ꯭ꯀꯨꯜ ꯀꯣꯂꯦꯖꯁꯤꯡ ꯍꯥꯡꯍꯟꯗ꯭ꯔꯕꯁꯨ ꯖꯤꯔꯤꯕꯥꯝ ꯗꯤꯁꯇ꯭ꯔꯤꯛꯇꯗꯤ ꯂꯅꯥꯏ ꯁ꯭ꯀꯨꯜ ꯈꯔꯗ ꯑꯦꯛꯖꯥꯝ ꯄꯥꯡꯊꯣꯛꯄ ꯌꯥꯎꯅꯔꯦ ꯍꯥꯏꯔꯦ꯫ ꯀꯣꯚꯤꯗ-19ꯒꯤ ꯆꯦꯛꯁꯤꯟ ꯊꯧꯔꯥꯡ ꯂꯧꯈꯠꯄ ꯑꯣꯏꯅ ꯒꯚꯔꯟꯃꯦꯟꯠꯅ ꯑꯊꯤꯡꯕ ꯊꯝꯕꯗꯒꯤ ꯒꯚꯔꯟꯃꯦꯟꯠ ꯑꯃꯁꯨꯡ ꯄ꯭ꯔꯥꯏꯚꯦꯠ ꯁ꯭ꯀꯨꯜꯁꯤꯡꯗ ꯑꯣꯟꯂꯥꯏꯟꯒꯤ ꯈꯨꯠꯊꯥꯡꯗ ꯀ꯭ꯂꯥꯁ ꯇꯧꯅꯔꯤ꯫ ꯒꯚꯔꯟꯃꯦꯟꯠꯀꯤ ꯑꯊꯤꯡꯕ ꯑꯁꯤꯒꯤ ꯃꯔꯛꯇ ꯃꯤꯗ ꯗꯦ ꯃꯤꯜꯒꯤ ꯆꯦꯡ ꯌꯦꯟꯕ ꯑꯃꯗꯤ ꯇꯤꯆꯔ ꯗꯦꯒꯤ ꯊꯧꯔꯝꯗ ꯃꯍꯩꯔꯣꯏꯁꯤꯡ ꯁ꯭ꯀꯨꯜꯗ ꯂꯥꯛꯄ ꯌꯥꯎꯅꯔꯤ꯫ ꯖꯤꯔꯤꯕꯥꯝꯒꯤ ꯑꯣꯏꯅ ꯒꯚꯔꯟꯃꯦꯟꯠꯀꯤ ꯁ꯭ꯀꯨꯜ ꯑꯌꯥꯝꯕ ꯑꯣꯟꯂꯥꯏꯟ ꯀ꯭ꯂꯥꯁ ꯇꯧꯕ ꯎꯗꯦ, ꯑꯗꯨꯕꯨ ꯄ꯭ꯔꯥꯏꯚꯦꯠ ꯁ꯭ꯀꯨꯜꯁꯤꯡꯗꯤ ꯑꯣꯟꯂꯥꯏꯟ ꯀ꯭ꯂꯥꯁ ꯄꯥꯡꯊꯣꯛꯅꯩ꯫ ꯃꯁꯤꯅ ꯃꯔꯝ ꯑꯣꯏꯔꯒ ꯂꯅꯥꯏ ꯁ꯭ꯀꯨꯜ ꯈꯔꯗꯤ ꯃꯍꯩꯔꯣꯏꯁꯤꯡ ꯐꯤꯖꯤꯀꯦꯜꯂꯤ ꯑꯣꯏꯅ ꯁ꯭ꯀꯨꯜꯗ ꯆꯠꯂꯒ ꯑꯦꯛꯖꯥꯝ ꯄꯥꯡꯊꯣꯛꯅꯈ꯭ꯔꯦ, ꯑꯗꯨꯒ ꯁ꯭ꯀꯨꯜ ꯈꯔꯅ ꯑꯦꯛꯖꯥꯝ ꯄꯥꯡꯊꯣꯛꯅꯅꯕ ꯁꯦꯝ ꯁꯥꯕ ꯌꯥꯎꯔꯦ꯫ ꯒꯥꯔꯖꯤꯌꯟ ꯈꯔꯒꯤ ꯃꯇꯨꯡ ꯏꯟꯅ ꯖꯤꯔꯤꯒꯤ ꯁ꯭ꯀꯨꯜ ꯈꯔꯗ ꯑꯣꯟꯂꯥꯏꯟ ꯀ꯭ꯂꯥꯁ ꯌꯥꯎꯕ ꯉꯝꯍꯧꯗꯕ ꯃꯍꯩꯔꯣꯏꯁꯤꯡꯒꯤ ꯑꯣꯏꯅ ꯑꯦꯛꯖꯥꯝ ꯄꯥꯡꯊꯣꯛꯄ ꯑꯁꯤ ꯅꯤꯡꯕ ꯀꯥꯏꯅꯤꯡꯉꯥꯏ ꯑꯣꯏꯔꯦ꯫ ꯄꯥꯡꯊꯣꯛꯂꯤꯕ ꯑꯦꯛꯖꯥꯝ ꯑꯁꯤ ꯑꯣꯟꯂꯥꯏꯟ ꯀ꯭ꯂꯥꯁ ꯌꯥꯎꯕ ꯉꯝꯕ ꯑꯃꯁꯨꯡ ꯇ꯭ꯌꯨꯁꯟ ꯆꯠꯄ ꯉꯝꯕ ꯃꯍꯩꯔꯣꯏꯁꯤꯡꯒꯤ ꯑꯣꯏꯅ ꯇꯧꯔꯦ꯫ ꯄꯣꯂꯤꯇꯤꯀꯦꯜ ꯄꯥꯔꯇꯤꯁꯤꯡꯅ ꯏꯂꯦꯛꯁꯟ ꯀꯦꯝꯄꯦꯟ ꯇꯧꯕ ꯌꯥꯔꯒ ꯃꯍꯩꯔꯣꯏꯁꯤꯡꯒꯤ ꯑꯦꯛꯖꯥꯝ ꯄꯥꯡꯊꯣꯛꯄꯗꯤ ꯀꯔꯤꯒꯤ ꯌꯥꯔꯣꯏ ꯍꯥꯏꯕ ꯋꯥꯈꯜꯂꯣꯟꯗ ꯊꯕꯛ ꯇꯧꯔꯛꯂꯕꯗꯤ ꯀꯔꯤ ꯑꯣꯏꯔꯛꯀꯗꯒꯦ ꯍꯥꯏꯕ ꯉꯝꯗ꯭ꯔꯦ꯫ ꯅꯥꯀꯜ ꯑꯃꯔꯣꯝꯗ ꯏꯂꯦꯛꯁꯟ ꯀꯦꯝꯄꯦꯟꯗ ꯁꯅꯥ ꯌꯨ ꯅꯩꯍꯜꯂꯕꯗꯤ ꯆꯥꯎꯈꯠꯄ ꯉꯝꯂꯣꯏ, MSF꯫ Election ꯀꯦꯝꯄꯦꯟꯗ ꯌꯨ ꯑꯃꯗꯤ ꯑꯇꯩ ꯅꯤꯁꯥꯒꯤ ꯄꯣꯠꯂꯝꯁꯤꯡ ꯁꯤꯖꯤꯟꯅꯗꯨꯅ ꯁꯅꯥ ꯌꯨ ꯅꯩꯕꯒꯤ ꯊꯕꯛ ꯇꯧꯕꯤꯒꯅꯨ꯫ ꯃꯁꯤꯗ ꯂꯩꯀꯥꯏ ꯂꯩꯀꯥꯏꯒꯤ ꯂꯩꯔꯤꯕ ꯀ꯭ꯂꯕ ꯄꯩꯔꯥ ꯄꯥꯏꯕꯤ ꯑꯃꯗꯤ CSOꯁꯤꯡꯅ ꯃꯤꯠꯌꯦꯡ ꯆꯪꯕꯤꯌꯨ꯫ Manipur Students Federation, MSF, Affairs on Drugs and Preventionꯒꯤ ꯂꯨꯆꯤꯡ ꯃꯈꯥꯗ ꯗ꯭ꯔꯒ ꯐ꯭ꯔꯤ ꯏꯂꯦꯛꯁꯟ ꯀꯦꯝꯄꯦꯟ ꯍꯧꯔꯒꯅꯤ ꯍꯥꯏꯅ MSF drug affairs secretary ꯑꯣꯏꯅ ꯄ꯭ꯔꯦꯝꯗꯥꯁ ꯈꯨꯃꯟꯅ ꯐꯣꯡꯗꯣꯔꯛꯂꯤ꯫ ꯀ꯭ꯋꯥꯀꯩꯊꯦꯜ ꯊꯧꯅꯥꯎꯖꯝ ꯂꯩꯀꯥꯏꯗ ꯂꯩꯕ MSFꯀꯤ ꯍꯦꯗ ꯑꯣꯐꯤꯁꯇ ꯉꯁꯤ ꯅꯨꯡꯊꯤꯜ ꯄꯥꯡꯊꯣꯛꯈꯤꯕ ꯄꯥꯎꯒꯤ ꯃꯤꯐꯝ ꯑꯃꯗ ꯑꯣꯏꯅꯥꯝ ꯄ꯭ꯔꯦꯝꯗꯥꯁꯅ ꯃꯈꯥ ꯇꯥꯅ ꯐꯣꯡꯗꯣꯛꯈꯤꯕꯗ, ꯏꯂꯦꯛꯁꯟꯒ ꯃꯔꯤ ꯂꯩꯅꯅ ꯏꯂꯦꯛꯁꯟ ꯀꯦꯝꯄꯦꯟꯗ ꯌꯨ ꯑꯃꯗꯤ ꯑꯇꯩ ꯅꯤꯁꯥꯒꯤ ꯄꯣꯠꯂꯝꯁꯤꯡ ꯁꯤꯖꯤꯟꯅꯗꯨꯅ ꯁꯅꯥ ꯌꯨ ꯅꯩꯅꯕꯒꯤ ꯊꯕꯛ ꯂꯩꯁꯥꯡꯁꯤꯅ ꯆꯠꯊꯗꯨꯅ ꯂꯥꯛꯂꯤ ꯍꯥꯏꯕꯁꯤ ꯃꯤꯌꯥꯝꯅ ꯈꯪꯅꯔꯕ ꯋꯥꯐꯝꯅꯤ꯫ ꯃꯍꯩ ꯀꯕ ꯅꯤꯁꯥꯁꯤꯡ ꯑꯁꯤ ꯊꯤꯡꯅꯅꯕ ꯍꯣꯠꯅꯔꯕꯁꯨ ꯏꯂꯦꯛꯁꯟꯒꯤ ꯃꯌꯥꯗ ꯀꯟꯈꯤꯕꯅ ꯊꯤꯡꯕ ꯉꯝꯗꯅ ꯑꯗꯨꯃꯛ ꯂꯥꯛꯂꯤ꯫ ꯀꯦꯟꯗꯤꯗꯦꯠꯁꯤꯡꯒꯤ ꯑꯣꯏꯅꯗꯤ ꯚꯣꯇꯔ ꯃꯁꯤꯡ ꯌꯥꯝꯅꯅꯕ ꯍꯣꯠꯅꯕꯗ ꯁꯅꯥ ꯌꯨ ꯅꯩꯍꯜꯂꯦ꯫ ꯃꯁꯤꯅ ꯅꯍꯥ ꯑꯣꯏꯔꯤꯕ ꯀꯌꯥ ꯅꯤꯁꯥꯒꯤ ꯏꯄꯥꯛꯇ ꯇꯥꯎꯗꯨꯅ ꯁꯤꯕꯒꯤ ꯑꯆꯧꯕ ꯃꯆꯥꯛ ꯑꯃ ꯑꯣꯏꯍꯜꯂꯦ꯫ ꯈꯠꯅ ꯆꯩꯅꯕꯒꯤ ꯊꯧꯗꯣꯛ ꯋꯥꯊꯣꯛ ꯀꯌꯥ ꯊꯣꯛꯍꯜꯂꯤ꯫ ꯏꯂꯦꯛꯁꯟꯒꯤ ꯃꯌꯥꯏꯅ ꯀꯟꯈꯤꯕꯅ ꯏꯃꯨꯡ ꯃꯅꯨꯡꯒꯤ ꯊꯧꯗꯥꯡ ꯅꯥꯊꯩꯔꯛꯄꯒꯤ ꯏꯃꯨꯡ ꯃꯍꯤ ꯂꯥꯡꯕ, ꯍꯛꯆꯥꯡ ꯀꯥ ꯍꯦꯟꯅ ꯁꯣꯛꯍꯜꯂꯛꯄ, ꯁꯣꯛꯆꯤꯜꯂꯛꯄ ꯑꯣꯏꯍꯜꯂꯦ꯫ ꯏꯂꯦꯛꯁꯟ ꯅꯛꯁꯤꯜꯂꯛꯄꯅ ꯃꯍꯩ ꯀꯥꯕ ꯅꯤꯁꯥꯒꯤ ꯄꯣꯠꯂꯝꯁꯤꯡ ꯁꯤꯖꯤꯟꯅꯕ ꯍꯦꯟꯒꯠꯂꯛꯂꯤꯕ ꯑꯁꯤꯒꯤ ꯃꯊꯛꯇ ꯂꯩꯉꯥꯛꯅ ꯆꯦꯛꯁꯤꯟ ꯊꯧꯔꯥꯡ ꯂꯧꯈꯠꯄꯤꯌꯨ꯫ ꯏꯂꯦꯛꯁꯟꯒ ꯃꯔꯤ ꯂꯩꯅꯅ ꯀꯦꯟꯗꯤꯗꯦꯠꯁꯤꯡꯅ ꯚꯣꯇꯔ ꯈꯛꯇꯒꯤ ꯈꯟꯗꯨꯅ ꯃꯍꯩ ꯀꯥꯕ ꯅꯤꯁꯥꯒꯤ ꯄꯣꯠꯂꯝꯁꯤꯡ ꯁꯤꯖꯤꯟꯅꯕꯤꯗꯅꯕ MSFꯀꯤ ꯃꯥꯏꯀꯩꯗꯒꯤ ꯑꯄꯤꯜ ꯇꯧꯖꯔꯤ꯫ ꯏꯂꯦꯛꯁꯟ ꯀꯦꯝꯄꯦꯟꯗꯒꯤ ꯍꯧꯅ ꯁꯥꯟꯅꯩ ꯌꯨꯅꯩꯅꯕꯒꯤ ꯊꯕꯛ ꯍꯧꯔꯕꯗꯤ ꯀꯔꯝꯅ ꯆꯥꯎꯈꯠꯄ ꯂꯩꯕꯥꯛ ꯑꯃ ꯑꯣꯏꯍꯟꯕ ꯉꯝꯒꯅꯤ? ꯏꯂꯦꯛꯁꯟꯗ ꯃꯍꯩ ꯀꯥꯕ ꯅꯤꯁꯥꯒꯤ ꯄꯣꯠꯂꯝꯁꯤꯡ ꯁꯤꯖꯤꯟꯅꯍꯟꯗꯅꯕ ꯂꯩꯀꯥꯏ ꯂꯩꯀꯥꯏꯗ ꯂꯩꯔꯤꯕ ꯃꯩꯔꯥ ꯄꯥꯏꯕꯤꯁꯤꯡ, ꯀ꯭ꯂꯕ ꯑꯃꯗꯤ CSO ꯌꯥꯎꯅ ꯃꯤꯠꯌꯦꯡ ꯆꯪꯕꯤꯌꯨ ꯍꯥꯏꯅ ꯄ꯭ꯔꯦꯝꯗꯥꯁꯅ ꯃꯈꯥ ꯇꯥꯅ ꯐꯣꯡꯗꯣꯛꯈꯤ꯫ CM ꯁꯦꯀ꯭ꯔꯦꯇꯔꯤꯌꯦꯠꯇ ꯀ꯭ꯔꯦꯗꯤꯠ ꯑꯥꯎꯠꯔꯤꯆ ꯄ꯭ꯔꯣꯒ꯭ꯔꯥꯝ ꯄꯥꯡꯊꯣꯛꯈ꯭ꯔꯦ꯫ Micro, Small and Medium Enterprise Business Registrationꯗ ꯃꯅꯤꯄꯨꯔꯅ ꯃꯀꯣꯛꯇ ꯂꯩꯕ ꯉꯝꯂꯦ, ꯆꯤꯐ ꯃꯤꯅꯤꯁꯇꯔ꯫ ꯂꯩꯕꯥꯛ ꯑꯁꯤꯒꯤ ꯑꯣꯏꯅ ꯐꯥꯏꯅꯥꯟꯁꯤꯌꯦꯜ ꯏꯟꯀ꯭ꯂꯨꯖꯟ ꯍꯥꯏꯕꯁꯤ ꯈ꯭ꯋꯥꯏꯗꯒꯤ ꯃꯔꯨꯑꯣꯏꯕ ꯑꯃꯅꯤ꯫ ꯁ꯭ꯇꯦꯠ ꯑꯁꯤꯒꯤ ꯑꯣꯏꯅꯁꯨ ꯊꯥꯗꯔꯛꯂꯤꯕ ꯁꯦꯟꯐꯝꯁꯤꯡ ꯅꯤꯡꯊꯤꯅ ꯁꯤꯖꯤꯟꯅꯕ ꯉꯝꯅꯅꯕ ꯇꯣꯉꯥꯟ ꯇꯣꯉꯥꯟꯕ ꯁ꯭ꯀꯤꯝ ꯀꯌꯥ ꯄꯥꯏꯈꯠꯂꯤ ꯍꯥꯏꯅ CM ꯁꯦꯀ꯭ꯔꯦꯇꯔꯤꯌꯦꯠꯇ ꯄꯥꯡꯊꯣꯛꯄ ꯀ꯭ꯔꯦꯗꯤꯠ ꯑꯥꯎꯠꯔꯤꯆ ꯄ꯭ꯔꯣꯒ꯭ꯔꯥꯝꯗ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ State bank of ꯏꯟꯗꯤꯌꯥꯅ ꯁꯤꯟꯗꯨꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯅ ꯍꯥꯏ, ꯅꯤꯡꯊꯤꯅ ꯁꯦꯜ ꯁꯤꯖꯤꯟꯅꯕ ꯉꯝꯅꯅꯕ ꯑꯈꯟꯅꯕ ꯃꯤꯠꯌꯦꯡ ꯊꯝꯕꯒ ꯂꯣꯏꯅꯅ ꯁꯣꯁꯤꯌꯣ ꯏꯀꯣꯅꯣꯃꯤꯛꯀꯤ ꯂꯝꯗ ꯁꯣꯊꯔꯕ ꯀꯥꯡꯂꯨꯞꯁꯤꯡꯒꯤꯗꯃꯛ ꯊꯧꯔꯥꯡ ꯀꯌꯥ ꯄꯥꯏꯈꯠꯈꯤ꯫ Micro, Small and Medium Enterprise Business Registrationꯗ ꯑꯄꯤꯛꯄ ꯁ꯭ꯇꯦꯠꯁꯤꯡꯒꯤ ꯑꯣꯏꯅ ꯃꯅꯤꯄꯨꯔꯅ ꯃꯀꯣꯛꯇ ꯂꯩꯕ ꯉꯝꯂꯦ꯫ ꯄ꯭ꯔꯙꯥꯟ ꯃꯟꯇ꯭ꯔꯤ ꯖꯟ ꯙꯟ ꯌꯣꯖꯅꯥ ꯍꯧꯈꯤꯕ ꯆꯍꯤ 4.5ꯒꯤ ꯃꯇꯝ ꯑꯁꯤꯗ ꯃꯄꯨꯡ ꯐꯥꯅ ꯆꯠꯍꯟꯕ ꯉꯝꯂꯦ꯫ ꯃꯅꯤꯄꯨꯔꯒꯤ ꯃꯤꯑꯣꯏ 10,10,000ꯗ ꯀꯥꯟꯅꯕ ꯐꯪꯍꯟꯈ꯭ꯔꯦ꯫ ꯄ꯭ꯔꯥꯏꯝ ꯃꯤꯅꯤꯁꯇꯔꯒꯤ ꯂꯝꯖꯤꯡ ꯃꯈꯥꯗ ꯂꯥꯏꯆꯠ ꯂꯩꯔꯕꯁꯨ ꯆꯥꯎꯈꯠ ꯊꯧꯔꯥꯡꯒꯤ ꯊꯕꯛ ꯂꯦꯞꯄ ꯂꯩꯇꯅ ꯄꯥꯏꯈꯠꯂꯤ꯫ ꯃꯨꯗ꯭ꯔꯥ ꯁ꯭ꯀꯤꯝꯒꯤ ꯃꯈꯥꯗ ꯂꯨꯄꯥ ꯀ꯭ꯔꯣꯔ 356ꯀꯤ ꯁꯦꯟꯐꯝ ꯕꯦꯅꯤꯐꯤꯁꯤꯌꯥꯔꯤ 45,349ꯗ ꯌꯦꯟꯊꯣꯛꯈ꯭ꯔꯦ꯫ ꯑꯗꯨꯒ PM ꯁ꯭ꯕꯅꯤꯙꯤ ꯁ꯭ꯀꯤꯝꯒꯤ ꯃꯈꯥꯗ ꯕꯦꯅꯤꯐꯤꯁꯤꯌꯥꯔꯤ 7,466ꯇ ꯀꯥꯟꯅꯕ ꯐꯪꯍꯟꯈ꯭ꯔꯦ꯫ ꯃꯗꯨꯒꯤ ꯃꯅꯨꯡꯗ ꯆꯥꯗ 94ꯗꯤ ꯅꯨꯄꯤꯁꯤꯡꯅꯤ꯫ ꯑꯋꯥꯡ ꯅꯣꯡꯄꯣꯛꯀꯤ ꯃꯅꯨꯡꯗ ꯁ꯭ꯇ꯭ꯔꯤꯠ ꯚꯦꯟꯗꯔꯁꯤꯡꯗ ꯍꯥꯏꯔꯤꯕ ꯁ꯭ꯀꯤꯝ ꯑꯁꯤꯒꯤ ꯃꯈꯥꯗ ꯂꯣꯟ ꯄꯤꯕꯗ ꯃꯅꯤꯄꯨꯔꯅ ꯃꯀꯣꯛ ꯑꯣꯏꯔꯦ꯫ ꯊꯧꯔꯝ ꯑꯗꯨꯒ ꯃꯔꯤ ꯂꯩꯅꯅ Union Finance Minister State Doctor ꯚꯒꯋꯠ ꯀꯤꯁꯟ ꯔꯥꯎ ꯀꯔꯥꯔꯅ ꯍꯥꯏ, ꯆꯤꯐ ꯃꯤꯅꯤꯁꯇꯔ N ꯕꯤꯔꯦꯟꯒꯤ ꯂꯝꯖꯤꯡ ꯃꯈꯥꯗ ꯁ꯭ꯇꯦꯠ ꯑꯁꯤꯒꯤ ꯕꯦꯡꯀꯤꯡ ꯁꯔꯚꯤꯁꯁꯤꯡ ꯊꯥꯅꯤꯡꯉꯥꯏ ꯑꯣꯏꯅ ꯐꯒꯠꯂꯦ꯫ ꯁ꯭ꯇꯦꯠ ꯑꯁꯤꯗ ꯄ꯭ꯔꯙꯥꯟ ꯃꯟꯇ꯭ꯔꯤ ꯖꯟ ꯙꯟ ꯌꯣꯖꯅꯥꯒꯤ ꯑꯦꯀꯥꯎꯟꯠ ꯃꯈꯥꯗ ꯕꯦꯡꯛ ꯍꯥꯡꯕꯒꯤ ꯆꯥꯡ ꯑꯁꯤ ꯏꯟꯗꯤꯌꯥ ꯄꯨꯝꯕꯗ ꯑꯣꯏꯔꯤꯕ ꯐꯤꯕꯝꯗꯒꯤ ꯃꯅꯤꯄꯨꯔꯅ ꯆꯥꯡ ꯍꯦꯜꯂꯦ꯫ ꯂꯥꯏꯁꯣꯟ ꯊꯧꯔꯝꯗ ꯑꯀꯥꯏꯕ ꯄꯤꯅꯅꯕ ꯍꯣꯠꯅꯈꯤꯕ ꯄ꯭ꯔꯣꯇꯦꯁꯇꯔꯁꯤꯡ ꯗꯤꯇꯦꯟ ꯇꯧꯈ꯭ꯔꯦ꯫ ꯒꯨꯔꯨꯒ꯭ꯔꯥꯝꯒꯤ ꯁꯦꯛꯇꯔ 12ꯇ ꯃꯨꯁꯂꯤꯝ ꯀꯝꯃꯨꯅꯤꯇꯤꯅ ꯏꯔꯥꯏ ꯅꯨꯃꯤꯠꯀꯤ ꯂꯥꯏꯁꯣꯟ ꯊꯧꯔꯝ ꯄꯥꯡꯊꯣꯛꯂꯤꯉꯩꯗ ꯃꯗꯨꯒꯤ ꯃꯥꯌꯣꯛꯇ ꯈꯣꯜꯂꯥꯎ ꯀꯌꯥ ꯂꯥꯎꯈꯤꯕ ꯅꯨꯄꯥ ꯑꯃꯁꯨꯡ ꯅꯨꯄꯤ ꯌꯥꯎꯅ ꯄꯨꯟꯅ ꯃꯤꯑꯣꯏ 50ꯔꯣꯝ ꯄꯨꯂꯤꯁꯅ ꯗꯤꯇꯦꯟ ꯇꯧꯈ꯭ꯔꯦ꯫ ꯁꯣꯔꯁꯁꯤꯡꯅ ꯑꯦꯖꯦꯟꯁꯤꯗ ꯐꯣꯡꯗꯣꯔꯛꯄꯗ, ꯃꯨꯁꯂꯤꯝꯁꯤꯡꯅ ꯃꯐꯝ ꯑꯗꯨꯗ ꯂꯥꯏꯁꯣꯟ ꯊꯧꯔꯝ ꯄꯥꯡꯊꯣꯛꯂꯤꯉꯩꯗ "ꯖꯣꯏ ꯁ꯭ꯔꯤ ꯔꯥꯝ" ꯑꯃꯁꯨꯡ "ꯚꯥꯔꯠ ꯃꯥꯇꯥ ꯀꯤ ꯖꯣꯏ" ꯍꯥꯏꯕ ꯁ꯭ꯂꯣꯒꯥꯟꯁꯤꯡ ꯂꯥꯎꯈꯤ꯫ ꯄ꯭ꯔꯣꯇꯦꯁꯇꯔꯁꯤꯡꯅ ꯒꯨꯔꯨꯒ꯭ꯔꯥꯝ ꯑꯦꯗꯃꯤꯅꯤꯁꯇ꯭ꯔꯦꯁꯟ ꯑꯃꯁꯨꯡ ꯍꯔꯤꯌꯥꯅꯥ ꯒꯚꯔꯟꯃꯦꯟꯠꯀꯤ ꯃꯥꯌꯣꯛꯇꯁꯨ ꯁ꯭ꯂꯣꯒꯥꯟꯁꯤꯡ ꯂꯥꯎꯗꯨꯅ ꯂꯥꯏꯁꯣꯟ ꯊꯧꯔꯝ ꯑꯗꯨ ꯑꯣꯄꯟ ꯁ꯭ꯄꯦꯁꯇ ꯄꯥꯡꯊꯣꯛꯍꯟꯗꯅꯕꯁꯨ ꯇꯛꯁꯤꯟꯈꯤ꯫ ꯃꯁꯤ ꯒꯨꯔꯨꯒ꯭ꯔꯥꯝꯗ ꯏꯔꯥꯏ ꯅꯨꯃꯤꯠꯀꯤ ꯅꯃꯥꯖꯀꯤ ꯊꯧꯔꯝꯗ ꯑꯀꯥꯏꯕ ꯄꯤꯕ ꯊꯪꯅ ꯊꯪꯅꯅ ꯄꯥꯡꯊꯣꯛꯄ ꯇꯔꯨꯛꯁꯨꯕ ꯄ꯭ꯔꯣꯇꯦꯁꯅꯤ꯫ ꯂꯣꯀꯦꯜꯁꯤꯡ ꯑꯃꯁꯨꯡ ꯔꯥꯏꯠ ꯋꯤꯡ ꯒ꯭ꯔꯨꯞꯁꯤꯡꯅ ꯃꯨꯁꯂꯤꯝ ꯀꯝꯃ꯭ꯌꯨꯅꯤꯇꯤꯕꯨ ꯄꯨꯡꯍꯥꯡ ꯍꯥꯡꯕ ꯃꯐꯝꯗ ꯅꯃꯥꯖ ꯄꯥꯡꯊꯣꯛꯍꯟꯗꯅꯕ ꯇꯛꯁꯤꯜꯂꯤꯕꯅꯤ꯫ ꯁꯦꯐꯇꯤꯒꯤ ꯑꯣꯏꯕ ꯋꯥꯐꯝꯒ ꯃꯔꯤ ꯂꯩꯅꯅ ꯂꯣꯀꯦꯂꯤꯇꯤ ꯑꯗꯨꯒꯤ ꯗꯦꯖꯤꯒꯅꯦꯇꯦꯗ ꯁꯥꯏꯠꯇ ꯅꯃꯥꯖ ꯄꯥꯡꯊꯣꯛꯄꯒꯤ ꯃꯥꯌꯣꯛꯇ ꯁꯦꯞꯇꯦꯝꯕꯔ ꯑꯃꯁꯨꯡ ꯑꯣꯛꯇꯣꯕꯔꯗ ꯂꯣꯀꯦꯜꯁꯤꯡ ꯑꯃꯁꯨꯡ ꯔꯥꯏꯠ ꯋꯤꯡ ꯒ꯭ꯔꯨꯞꯁꯤꯡꯅ ꯁꯦꯛꯇꯔ 47ꯗ ꯆꯌꯣꯜ ꯀꯌꯥ ꯆꯨꯞꯅ ꯄ꯭ꯔꯣꯇꯦꯁ ꯆꯠꯊꯈꯤ꯫ ꯑꯦꯗꯃꯤꯅꯤꯁꯇ꯭ꯔꯦꯁꯟꯅ ꯑꯊꯤꯡꯕ ꯄꯤꯕꯗꯒꯤ ꯑꯣꯛꯇꯣꯕꯔ 15ꯒꯤ ꯃꯇꯨꯡꯗ ꯁꯦꯛꯇꯔ 47ꯗ ꯆꯌꯣꯜ 2 ꯄ꯭ꯔꯣꯇꯦꯁ ꯂꯦꯞꯈ꯭ꯔꯕꯁꯨ, ꯑꯣꯛꯇꯣꯕꯔ 22ꯗ ꯁꯦꯛꯇꯔ 12ꯗ ꯃꯥꯟꯅꯕ ꯄ꯭ꯔꯣꯇꯦꯁꯁꯤꯡ ꯄꯥꯡꯊꯣꯛꯈꯤ꯫ ꯁꯦꯛꯇꯔ 12 ꯑꯃꯁꯨꯡ ꯁꯦꯛꯇꯔ 47 ꯑꯅꯤꯃꯛ ꯍꯔꯤꯌꯥꯅꯥ ꯒꯚꯔꯟꯃꯦꯟꯠꯅ ꯃꯨꯁꯂꯤꯝꯁꯤꯡꯗ ꯏꯔꯥꯏ ꯅꯨꯃꯤꯠꯀꯤ ꯅꯃꯥꯖ ꯄꯥꯡꯊꯣꯛꯅꯅꯕ ꯄꯤꯕ ꯗꯦꯖꯤꯒꯅꯦꯇꯦꯗ ꯃꯐꯝ 37ꯀꯤ ꯃꯅꯨꯡ ꯆꯜꯂꯤ꯫ USAꯅ ꯑꯐꯒꯥꯅꯤꯁꯇꯥꯟꯗ ꯃꯤꯌꯥꯝꯒꯤꯗꯃꯛ ꯍ꯭ꯌꯨꯃꯦꯅꯤꯇꯦꯔꯤꯌꯟ ꯑꯦꯗ ꯑꯣꯏꯅ ꯗꯣꯂꯔ ꯃꯤꯂꯤꯌꯟ 144 ꯄꯤꯔꯒꯅꯤ ꯍꯥꯏꯅ ꯂꯥꯎꯊꯣꯛꯈ꯭ꯔꯦ꯫ ꯇꯥꯂꯤꯕꯥꯟꯒꯤ ꯃꯈꯥꯗ ꯍ꯭ꯌꯨꯃꯦꯅꯤꯇꯦꯔꯤꯌꯟ ꯀ꯭ꯔꯥꯏꯁꯤꯁ ꯃꯥꯌꯣꯛꯅꯔꯤꯕ ꯑꯐꯒꯥꯅꯤꯁꯇꯥꯟꯒꯤ ꯃꯤꯌꯥꯝꯒꯤꯗꯃꯛ ꯃꯇꯦꯡ ꯑꯣꯏꯅꯅꯕꯒꯤꯗꯃꯛ ꯌꯨꯅꯥꯏꯇꯦꯗ ꯁ꯭ꯇꯦꯠꯁꯅ ꯗꯣꯂꯔ ꯃꯤꯂꯤꯌꯟ 144 ꯄꯤꯔꯒꯅꯤ ꯍꯥꯏꯅ ꯁꯦꯀ꯭ꯔꯦꯇꯔꯤ ꯑꯣꯐ ꯁ꯭ꯇꯦꯠ ꯑꯦꯟꯇꯣꯅꯤ ꯕ꯭ꯂꯤꯟꯀꯦꯟꯅ ꯃꯐꯝ ꯑꯁꯤꯗ ꯂꯥꯎꯊꯣꯛꯈ꯭ꯔꯦ꯫ ꯄꯤꯒꯗꯧꯔꯤꯕ ꯃꯇꯦꯡ ꯑꯁꯤ United Nations High Commissioner for Refugees, UNHCR, United Nations Children's Fund, UNICEF, International Organization for Migration, IOM, ꯑꯃꯁꯨꯡ ꯋꯥꯔꯜꯗ ꯍꯦꯜꯊ ꯑꯣꯔꯒꯅꯥꯏꯖꯦꯁꯟ, WHO ꯌꯥꯎꯅ ꯃꯅꯤꯡ ꯇꯝꯕ ꯏꯟꯇꯔꯅꯦꯁꯅꯦꯜ ꯑꯃꯗꯤ ꯅꯟ ꯒꯚꯔꯟꯃꯦꯟꯇꯦꯜ ꯍ꯭ꯌꯨꯃꯦꯅꯤꯇꯦꯔꯤꯌꯟ ꯑꯣꯔꯒꯅꯥꯏꯖꯦꯁꯟꯁꯤꯡꯗ ꯗꯥꯏꯔꯦꯛ ꯑꯣꯏꯅ ꯄꯤꯒꯅꯤ꯫ ꯄꯤꯒꯗꯧꯔꯤꯕ ꯃꯇꯦꯡ ꯑꯁꯤ ꯍꯧꯖꯤꯛ ꯑꯣꯏꯔꯤꯕ ꯑꯐꯒꯥꯅꯤꯁꯇꯥꯟꯒꯤ ꯐꯤꯕꯝ ꯑꯁꯤ ꯀꯨꯞꯅ ꯃꯣꯅꯤꯇꯔ ꯇꯧꯔꯕ ꯃꯇꯨꯡꯗ ꯄꯤꯒꯗꯕꯅꯤ ꯍꯥꯏꯅ ꯕ꯭ꯂꯤꯟꯀꯦꯟꯅ ꯁꯒꯣꯜꯁꯦꯟ ꯅꯨꯃꯤꯠꯇ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯌꯨꯝꯂꯣꯟꯅꯕ ꯂꯩꯕꯥꯛꯁꯤꯡꯗ ꯂꯩꯔꯤꯕ ꯑꯐꯒꯥꯅꯤꯁꯇꯥꯟ ꯔꯦꯐ꯭ꯌꯨꯖꯤꯁꯤꯡ ꯌꯥꯎꯅ ꯃꯐꯝ ꯑꯁꯤꯗ ꯂꯩꯔꯤꯕ ꯑꯐꯒꯥꯅꯤꯁꯇꯥꯟꯒꯤ ꯃꯤꯑꯣꯏ ꯃꯤꯂꯤꯌꯟ 18 ꯍꯦꯟꯕ ꯃꯁꯤꯒꯤ ꯐꯟꯗꯤꯡ ꯑꯁꯤ ꯃꯇꯦꯡ ꯑꯣꯏꯅꯅꯕ ꯗꯥꯏꯔꯦꯛ ꯑꯣꯏꯅ ꯄꯤꯒꯅꯤ ꯍꯥꯏꯅ ꯃꯍꯥꯛꯅ ꯐꯣꯡꯗꯣꯛꯈꯤ꯫ ꯃꯁꯤꯒ ꯂꯣꯏꯅꯅ ꯑꯐꯒꯥꯅꯤꯁꯇꯥꯟ ꯑꯃꯗꯤ ꯔꯤꯖꯟ ꯑꯁꯤꯗ ꯂꯩꯔꯤꯕ ꯑꯐꯒꯥꯅꯤꯁꯇꯥꯟ ꯔꯤꯐ꯭ꯌꯨꯖꯤꯁꯤꯡꯗ ꯄꯤꯕ ꯑꯄꯨꯟꯕ ꯑꯃꯦꯔꯤꯀꯥꯟ ꯍ꯭ꯌꯨꯃꯦꯅꯤꯇꯦꯔꯤꯌꯟ ꯑꯦꯗ ꯑꯁꯤ ꯀꯨꯝꯖꯥ 2021ꯗ ꯗꯣꯂꯔ ꯃꯤꯂꯤꯌꯟ 474 ꯍꯦꯟꯒꯠꯅ ꯂꯩꯈ꯭ꯔꯦ꯫ ꯃꯁꯤ ꯂꯩꯕꯥꯛ ꯑꯃꯅ ꯃꯇꯦꯡ ꯑꯣꯏꯅ ꯄꯤꯕ ꯈ꯭ꯋꯥꯏꯗꯒꯤ ꯆꯥꯎꯕ ꯑꯦꯃꯥꯎꯟꯠꯅꯤ ꯍꯥꯏꯅ ꯕ꯭ꯂꯤꯟꯀꯦꯟꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯄꯨꯂꯤꯁꯀ ꯈꯨꯠ ꯊꯣꯛꯅꯕꯗ ꯍꯨꯔꯥꯟꯕꯅꯤ ꯆꯤꯡꯅꯕ ꯑꯃ ꯁꯤꯔꯦ꯫ ꯍꯧꯈꯤꯕ ꯌꯨꯝꯁꯀꯩꯁ ꯅꯨꯃꯤꯠꯇ ꯑꯝꯁꯇꯔꯗꯥꯝ ꯗꯆ ꯄꯨꯂꯤꯁ ꯑꯃꯁꯨꯡ ꯈꯨꯠꯂꯥꯏ ꯄꯥꯏꯕ ꯃꯤꯑꯣꯏ ꯈꯔꯒꯤ ꯃꯔꯛꯇ ꯊꯣꯛꯈꯤꯕ ꯈꯨꯠꯊꯣꯛꯅꯕꯒꯤ ꯊꯧꯗꯣꯛ ꯑꯃꯗ ꯍꯨꯔꯥꯟꯕꯅꯤ ꯆꯤꯡꯅꯕ ꯃꯤꯑꯣꯏ ꯑꯃ ꯁꯤꯔꯦ, ꯑꯗꯨꯒ ꯑꯇꯣꯞꯄ ꯇꯔꯦꯠ ꯑꯃꯅ ꯐꯥꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯦ꯫ ꯉꯔꯥꯡ ꯅꯣꯡꯃꯥꯏꯖꯤꯡ ꯃꯇꯨꯡ ꯄꯨꯡ ꯑꯃꯨꯕ ꯐꯤꯖꯣꯜ ꯁꯦꯠꯄ ꯑꯃꯗꯤ ꯃꯃꯥꯏ ꯈꯨꯝꯖꯤꯟꯕ ꯃꯤꯑꯣꯏ ꯈꯔꯅ ꯒꯥꯔꯤꯒꯤ ꯁꯣꯔꯨꯝ ꯑꯃꯗ ꯑꯦꯇꯦꯛ ꯆꯠꯊꯗꯨꯅ ꯃꯐꯝ ꯑꯗꯨꯗꯒꯤ ꯄꯣꯠ ꯆꯩꯁꯤꯡ ꯍꯨꯔꯥꯟꯅꯕ ꯍꯣꯠꯅꯕ ꯃꯥꯟꯕ ꯊꯧꯑꯣꯡꯁꯤꯡ ꯆꯠꯊꯈꯤ꯫ ꯅꯣꯡꯃꯩ ꯀꯥꯞꯄꯒꯤ ꯈꯣꯟꯖꯦꯜ ꯇꯥꯕꯗꯒꯤ ꯗꯆ ꯄꯨꯂꯤꯁꯁꯤꯡ ꯃꯐꯝ ꯑꯗꯨꯗ ꯈꯣꯡꯂꯩ ꯊꯨꯅ ꯆꯪꯁꯤꯟꯈꯤ꯫ ꯄꯨꯂꯤꯁꯅ ꯃꯐꯝ ꯑꯗꯨꯗ ꯍꯦꯛ ꯊꯨꯡꯂꯈꯤꯕ ꯃꯁꯛ ꯈꯪꯗꯕ ꯃꯤꯑꯣꯏꯁꯤꯡ ꯑꯗꯨꯅ ꯄꯨꯂꯤꯁꯇ ꯅꯣꯡꯃꯩ ꯀꯥꯞꯁꯤꯜꯂꯛꯈꯤꯕꯒ ꯂꯣꯏꯅꯅ ꯀꯥꯔ ꯑꯅꯤꯗ ꯃꯤꯑꯣꯏꯁꯤꯡ ꯑꯗꯨ ꯇꯣꯡꯗꯨꯅ ꯃꯐꯝ ꯑꯗꯨꯗꯒꯤ ꯅꯥꯟꯊꯣꯛꯅꯅꯕ ꯍꯣꯠꯅꯈꯤ꯫ ꯀꯥꯔ ꯑꯗꯨ ꯑꯝꯁꯇꯔꯗꯥꯝ ꯕꯣꯔꯗꯔ ꯂꯥꯏꯟꯗꯒꯤ ꯃꯅꯨꯡ ꯆꯟꯕ ꯕ꯭ꯂꯣꯏ ꯈꯨꯡꯒꯪ ꯇꯝꯅ ꯊꯧꯖꯤꯟꯈꯤ꯫ ꯄꯨꯂꯤꯁ ꯑꯣꯐꯤꯁꯥꯔꯁꯤꯡꯅꯁꯨ ꯕꯨꯂꯦꯠ ꯄ꯭ꯔꯨꯐ ꯖꯦꯀꯦꯠꯁꯤꯡ ꯂꯤꯠꯇꯨꯅ ꯈꯨꯡꯒꯪ ꯑꯗꯨꯒꯤ ꯑꯀꯣꯏꯕꯗ ꯃꯤꯀꯨꯞ ꯃꯤꯍꯨꯟ ꯁꯤꯡꯅ ꯂꯩꯈꯤ꯫ ꯃꯗꯨꯒꯤ ꯃꯇꯨꯡ ꯑꯈꯟꯅꯕ ꯁ꯭ꯄꯦꯁꯦꯜ ꯐꯣꯔꯁ ꯑꯃꯅ ꯈꯨꯡꯒꯪ ꯑꯗꯨꯗ ꯆꯪꯁꯤꯟꯈꯤ꯫ ꯃꯗꯨꯗꯁꯨ ꯈꯨꯠꯂꯥꯏ ꯄꯥꯏꯕꯁꯤꯡ ꯑꯗꯨꯅ ꯁ꯭ꯄꯦꯁꯦꯜ ꯐꯣꯔꯁꯇ ꯅꯣꯡꯃꯩ ꯀꯥꯞꯁꯤꯜꯂꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫